ꯌꯥꯝꯕꯨꯡ ꯐꯖꯕ꯭ꯔꯥ? ꯀꯩꯅꯣ? ꯀꯩ ꯈꯟꯒꯦ? ꯀꯩꯁꯨ ꯈꯟꯗꯦꯗ. ꯍꯥꯏꯖꯤꯟꯒꯅꯨ. ꯑꯁꯦꯡꯕꯅꯦ. ꯌꯥꯝꯕꯨꯡ. ꯀꯩꯗꯧꯔꯒꯦ? ꯑꯩꯒꯤ ꯁꯛꯁꯦ ꯑꯃꯨꯛꯇ ꯌꯦꯛꯄꯤꯌꯨ. ꯑꯩꯗꯤ ꯂꯥꯏ ꯌꯦꯛꯄ ꯍꯩꯇꯦ. ꯌꯥꯝꯕꯨꯡꯒꯤ ꯀꯥꯗ ꯑꯌꯦꯛꯄ ꯁꯛꯇꯝ ꯑꯃ ꯂꯩꯍꯧꯔꯤꯗꯨꯅ ꯀꯅꯥꯅꯣ? ꯑꯩꯅ ꯌꯦꯛꯄꯅꯦ. ꯑꯗꯨꯒ ꯀꯩꯒꯤ ꯂꯥꯏ ꯌꯦꯛꯄ ꯍꯩꯇꯦ ꯍꯥꯏꯔꯤꯕ? ꯍꯩꯇꯦꯗ. ꯌꯥꯝꯕꯨꯡ. ꯀꯩꯅꯣ? ꯑꯩꯉꯣꯟꯗ ꯃꯨꯟꯅ ꯌꯦꯡꯉꯣ. ꯀꯩꯒꯤꯅꯣ? ꯑꯩ ꯍꯩꯅꯗꯦꯗ. ꯀꯩꯒꯤ ꯌꯦꯡꯅꯤꯡꯗ꯭ꯔꯤꯕ? ꯅꯪꯗꯤ ꯑꯩꯒꯤ ꯏꯆꯟꯒꯨꯝꯕꯅꯦ. ꯅꯆꯤꯟ ꯊꯤꯅꯨ ꯌꯥꯝꯕꯨꯡ. ꯑꯁꯦꯡꯕꯅꯦ. ꯅꯪꯗꯤ ꯑꯩꯒꯤ ꯏꯆꯟꯒꯨꯝꯕꯅꯦ. ꯑꯗꯨꯗꯤ ꯑꯩꯕꯨ ꯅꯪꯒꯤ ꯊꯃꯣꯏꯒꯤ ꯂꯥꯏꯔꯦꯝꯕꯤꯅꯤ ꯈꯜꯂꯤꯕ ꯀꯔꯤꯒꯤ? ꯉꯛꯅ ꯌꯦꯡꯂꯤꯕꯩ ꯃꯔꯝ ꯀꯔꯤꯒꯤꯅꯣ? ꯃꯗꯨ ꯄꯨꯝꯅꯃꯛ ꯑꯩ ꯊꯃꯣꯏꯒꯤ ꯑꯁꯣꯏꯕꯅꯦ. ꯑꯗꯨꯗꯤ ꯅꯨꯃꯤꯠꯇꯨꯗ ꯑꯩꯕꯨ ꯎꯅ ꯊꯣꯝꯃꯤꯗꯨꯅ ꯑꯩꯕꯨ ꯍꯥꯠꯀꯦ ꯈꯜꯂꯤꯕ ꯅꯠꯇ꯭ꯔꯣ? ꯍꯧꯖꯤꯛꯇꯤ ꯁꯤꯍꯧꯗ꯭ꯔꯕꯅꯤꯅ ꯅꯇꯥ ꯇꯧꯗꯨꯅ ꯑꯐꯕ ꯁꯥꯔꯤ ꯅꯠꯇ꯭ꯔꯣ? ꯍꯥꯠꯂꯣ! ꯍꯧꯖꯤꯛꯁꯨ ꯑꯩ ꯌꯥꯏꯌꯦ! ꯍꯥꯠꯂꯣ! ꯑꯩꯒꯤ ꯋꯥꯈꯜꯅ ꯑꯃꯨꯛ ꯍꯥꯠꯀꯦ ꯈꯟꯈꯤꯕ ꯂꯩꯇꯦ ꯂꯩꯁꯅꯥ. ꯅꯪꯗꯤ ꯑꯩꯒꯤ ꯏꯆꯟꯒꯨꯝꯕꯅꯦ. ꯏꯆꯟ! ꯀꯩꯒꯤꯅꯣ ꯑꯗꯨꯌꯥꯝ ꯑꯣꯏꯗꯕ ꯉꯥꯡꯉꯤꯗꯨꯕꯣ? ꯅꯪ ꯑꯩꯕꯨ ꯅꯕꯨꯡ ꯑꯣꯏꯅ ꯈꯟꯕ ꯉꯝꯃꯣꯏꯗ꯭ꯔꯣ? ꯑꯩ ꯉꯝꯃꯣꯏ. ꯁꯨꯛꯉꯝ ꯉꯝꯃꯣꯏ. ꯀꯩꯒꯤ ꯉꯝꯃꯣꯏꯗꯣꯔꯤꯕ? ꯑꯗꯨꯗꯤ ꯌꯥꯝꯕꯨꯡꯅ ꯑꯩꯒꯤ ꯃꯤꯠꯇꯝꯕꯨ ꯁꯛ ꯃꯥꯟꯅꯅ ꯌꯦꯛꯂꯝꯂꯤꯕ ꯀꯔꯤꯒꯤꯅꯣ? ꯑꯩ ꯈꯪꯗꯦ ꯂꯩꯁꯅꯥ. ꯑꯩ ꯈꯪꯉꯦ. ꯀꯩꯒꯤ ꯂꯣꯠꯂꯤꯅꯣ? ꯑꯩ ꯂꯣꯠꯇꯦ. ꯑꯩ ꯅꯨꯄꯤꯅꯦ. ꯌꯥꯝꯕꯨꯡꯒꯤ ꯊꯃꯣꯏꯒꯤ 이hulꯗꯣ ꯑꯩꯁꯨ ꯈꯪꯉꯦ. ꯑꯁ ꯂꯩꯁꯅꯥ ꯇꯣꯛꯑꯁꯤꯕ. ꯌꯥꯝꯕꯨꯡ, ꯅꯪ ꯅꯨꯄꯥ ꯊꯣꯛꯑꯣ. ꯑꯩ ꯈꯪꯗꯦ ꯂꯩꯁꯅꯥ. ꯑꯗꯨꯒꯤ ꯁꯔꯨꯛꯄꯨꯗꯤ ꯌꯥꯝꯕꯨꯡ, ꯑꯩꯕꯨ ꯅꯨꯡꯁꯤ ꯍꯥꯏꯌꯣ. ꯍꯥꯏꯌꯣ. ꯋꯥꯅ ꯊꯃꯣꯏꯅꯨꯡꯗ ꯂꯣꯠꯁꯤꯟꯗꯨꯅ ꯊꯝꯂꯤꯗꯣ ꯀꯩꯒꯤꯅꯣ? ꯍꯥꯏꯌꯣ ꯁꯦ. ꯑꯩꯕꯨ ꯅꯨꯡꯁꯤ ꯍꯥꯏꯌꯣꯕ. ꯁꯦ, ꯍꯥꯏꯌꯣ. ꯑꯩꯕꯨ ꯅꯨꯡꯁꯤ ꯍꯥꯏꯌꯣꯕ. ꯑꯩ ꯅꯪꯕꯨ ꯊꯃꯣꯏ ꯁꯦꯡꯅ ꯅꯨꯡꯁꯤ. ꯂꯩꯁꯅꯥ. ꯌꯥꯝꯕꯨꯡ. ꯑꯩꯈꯣꯏ ꯑꯅꯤꯁꯦ ꯁꯨꯃꯥꯏꯅ ꯅꯛꯁꯤꯟꯅꯔꯛꯀꯅꯤ ꯊꯥꯖꯔꯨꯗꯦ. ꯑꯩꯁꯨ ꯉꯛꯑꯦ. ꯌꯥꯝꯕꯨꯡꯅ ꯑꯩꯕꯨ ꯅꯨꯡꯁꯤꯕꯤꯔꯝꯕ. ꯅꯪꯕꯨ ꯑꯍꯥꯟꯕ ꯎꯕ ꯃꯤꯀꯨꯞꯇ ꯑꯩꯗꯤ ꯉꯥꯎꯈ꯭ꯔꯕꯅꯦ. ꯑꯗꯩꯗꯤ? ꯈꯪꯗꯦꯗ. ꯍꯥꯏꯌꯣ. ꯍꯥꯏꯌꯣꯕ. ꯍꯥꯏꯔꯣꯏꯗ. ꯌꯥꯝꯕꯨꯡ. ꯁꯨꯡꯍꯥꯏ ꯍꯥꯏꯔꯣꯏ. ꯌꯥꯝꯕꯨꯡ, ꯅꯪ ꯍꯥꯠꯇꯣꯛꯎꯔꯥ? ꯀꯃꯥꯏ ꯍꯥꯠꯇꯣꯏꯕ? ꯊꯥꯡꯅ ꯃꯀꯨꯞ ꯇꯥꯅ ꯀꯛꯑꯒ. ꯀꯩꯒꯤꯅꯣ ꯌꯥꯝ ꯀꯨꯞꯅ ꯀꯛꯇꯣꯏꯗꯤ? ꯄꯨꯂꯞ ꯌꯣꯠꯁꯤꯟꯗꯨꯅ ꯆꯥꯅꯕ. ꯀꯩꯗꯧꯕ ꯆꯥꯅꯤꯡꯉꯤꯅꯣ? ꯊꯃꯣꯏꯅꯨꯡꯗ ꯅꯨꯡꯁꯤꯅ ꯊꯝꯅꯕ. ꯑꯁ ꯊꯝꯕꯤꯔꯨꯅꯨ ꯏꯕꯦꯝꯃ ꯅꯁꯛꯇꯨꯒ. ꯁꯦꯡꯅ ꯆꯥꯗ ꯆꯥꯈꯤꯗꯧ ꯃꯥꯜꯂꯦ. ꯌꯥꯝꯕꯨꯡ. ꯐꯥꯒꯤ ꯇꯧꯕꯅꯤꯗ. ꯅꯃꯤꯠ ꯑꯝꯇ ꯎꯏꯁꯜꯂꯣ. ꯎꯏꯁꯜꯂꯣ. ꯀꯩꯒꯤꯅꯣ? ꯎꯏꯗ ꯎꯏꯁꯜꯂꯣꯕ. ꯅꯃꯤꯠ ꯄꯥꯡꯊꯣꯛꯑꯣ. ꯅꯪ ꯂꯩꯊꯤ ꯎꯪꯕꯗ ꯌꯥꯝ ꯄꯛꯆꯕꯅꯦ. ꯑꯝꯇ ꯎꯪꯉꯨ ꯌꯦꯡꯒꯦꯅꯦ.
ꯌꯥꯝꯕꯨꯡ ꯈꯥꯝꯃꯣ ꯀꯩꯗꯧꯔꯒꯦ ꯌꯥꯝꯕꯨꯡ ꯃꯁꯤꯒꯤ ꯎꯃꯪ ꯂꯥꯏꯁꯦ ꯂꯥꯟꯕꯗ ꯊꯨꯡꯅꯗꯦ ꯍꯥꯏꯅꯩ ꯑꯗꯨꯗꯤ ꯀꯃꯥꯏꯅ ꯇꯧꯕ ꯇꯨ ꯑꯥꯗ ꯎꯔꯤꯁꯦ ꯑꯩꯈꯣꯏꯒꯤ ꯌꯨꯝꯅꯦ ꯑꯩꯒꯤꯗꯤ ꯌꯧꯔꯦ ꯑꯩ ꯌꯨꯝ ꯌꯧꯕ ꯊꯤꯜꯂꯝꯃꯒꯦꯗꯅ ꯌꯥꯔꯅꯤ ꯑꯩ ꯑꯗꯨꯝ ꯆꯠꯆꯈ꯭ꯔꯒꯦ ꯅꯨꯡꯉꯥꯏꯇꯦꯗ ꯌꯥꯔꯦ ꯍꯥꯏꯕ ꯑꯩ ꯑꯗꯨꯝ ꯆꯠꯆꯈ꯭ꯔꯒꯦ ꯐꯔꯦ ꯐꯔꯦ ꯅꯪꯅ ꯌꯥꯗ꯭ꯔꯕꯅꯤꯅ ꯍꯣꯏ ꯌꯥꯝꯕꯨꯡ ꯏꯃꯥ ꯅꯆꯥꯅ ꯃꯇꯝ ꯈꯔ ꯂꯥꯞꯅ ꯂꯩꯔꯨꯕꯅ ꯏꯃꯥꯕꯨ ꯈꯨꯔꯨꯝꯖꯕ ꯉꯝꯖꯍꯧꯗ꯭ꯔꯦ ꯅꯆꯥꯕꯨ ꯉꯥꯛꯄꯤꯌꯨꯀꯣ ꯃꯤꯅꯨꯡꯁꯤ ꯂꯩꯇꯅ ꯍꯨꯟꯗꯣꯛꯄꯤꯔꯝꯂꯕ ꯅꯪꯁꯦ ꯏꯆꯥꯃꯛꯅꯤ ꯈꯟꯅ ꯌꯣꯛꯆꯕ ꯉꯝꯅꯕꯒꯤꯗꯃꯛ ꯅꯪꯕꯨ ꯑꯈꯨꯟꯕ ꯑꯉꯥꯡꯅꯤ ꯍꯥꯏꯅ ꯀꯅꯥꯗꯁꯨ ꯍꯥꯏꯗꯣꯛꯇꯕ ꯉꯝꯕ ꯑꯣꯏꯖꯒꯦ 이마나 나자다 tꯧꯕꯤꯔꯤꯕ ꯆꯥꯡꯌꯦꯡꯁꯦ ꯄꯥꯡꯊꯣꯛꯆꯕ ꯉꯝꯖꯒꯦꯀꯣ 이마 나자ꯕꯨ ꯊꯧꯅꯥ ꯄꯤꯅꯕꯤꯌꯨ ꯇꯥꯏꯕꯪꯒꯤ ꯃꯤꯅꯣꯛ ꯃꯩꯁꯥꯕꯨ ꯈꯥꯡꯗꯨꯅ ꯄꯨꯝꯅꯃꯛꯄꯨꯁꯨ ꯊꯥꯗꯣꯛꯄ ꯉꯝꯒꯅꯤ ꯅꯪꯒꯤꯗꯃꯛ ꯅꯪ ꯂꯥꯛꯑꯕꯣꯔꯦ ꯑꯕꯣꯛ
ꯑꯩꯒꯤ ꯏꯆꯥꯅꯦ ꯑꯕꯣꯛ ꯍꯩꯃꯥ ꯅꯪꯕꯨ ꯉꯥꯎꯔꯕ꯭ꯔꯣ ꯂꯩꯁꯥꯕꯤ ꯅꯪꯅ ꯃꯗꯨ ꯑꯣꯏꯕ ꯌꯥꯔꯣꯏ ꯑꯉꯥꯡꯁꯦ ꯊꯤꯡꯇꯣꯛꯈꯤꯁꯤ ꯀꯅꯥꯒꯤ ꯃꯆꯥꯅꯣ ꯃꯔꯥꯏꯕꯛ ꯊꯤꯔꯕ ꯑꯉꯥꯡꯁꯦ ꯑꯩ ꯌꯣꯛꯆꯔꯒꯦ ꯑꯕꯣꯛ ꯑꯕꯣꯛꯀꯤ ꯏꯕꯦꯝꯃ ꯅꯪꯁꯦ ꯑꯣꯟꯊꯣꯛꯅ ꯃꯉꯥꯎ ꯊꯤꯈ꯭ꯔꯦꯗꯀꯣ ꯃꯤꯒꯤ ꯃꯆꯥꯁꯤꯕꯨ ꯅꯪꯅ ꯀꯔꯝꯅ ꯌꯣꯛꯀꯗꯣꯏꯅꯣ ꯃꯤꯒꯤ ꯃꯆꯥꯅꯦ ꯍꯥꯏꯕꯤꯒꯅꯣ ꯑꯕꯣꯛ ꯂꯥꯏꯔꯦꯝꯕꯤ ꯏꯃꯥꯒꯤ ꯃꯅꯥꯛꯇꯒꯤ ꯐꯪꯉꯛꯄ ꯏꯆꯥꯅꯤ ꯑꯗꯨꯗꯤ ꯑꯉꯥꯡꯁꯤ ꯃꯥꯡꯈ꯭ꯔꯕꯁꯨ ꯌꯥꯔꯦ ꯍꯥꯏꯗꯅ ꯂꯪꯊꯣꯛꯑꯝꯕ ꯇꯥꯔꯦꯅꯦ ꯀꯌꯥꯗ ꯃꯤꯅꯨꯡꯁꯤ ꯂꯩꯈꯤꯗ꯭ꯔꯕꯅꯤ ꯐꯔꯦ ꯍꯨꯟꯇꯣꯛꯎꯕꯗꯤ ꯌꯥꯗꯕꯅꯤꯅ ꯌꯣꯛꯄ ꯇꯥꯔꯦꯗꯅ ꯀꯗꯥꯏ ꯑꯉꯥꯡꯗꯣ ꯑꯃꯨꯛꯇꯪ ꯌꯦꯡꯒꯦ ꯌꯦꯡꯉꯣ ꯑꯕꯣꯛ 이수시 그야다 뭉시리베노니 이베마 앙앙시 마북라마마니 마나 탁바야바 까리까리노 아보기 영무게 세 아, 왜 여보 아이 티루기게 왜 여보 레스나! 레스나! 얌봉! ꯅꯪ ꯂꯥꯏ ꯊꯤꯕꯤꯁꯦ ꯀꯥꯎꯔꯝꯕ ꯃꯥꯜꯂꯦ ꯌꯥꯝꯕꯨꯡꯅ ꯍꯜꯂꯛꯄ ꯇꯟꯖꯥ ꯌꯥꯝ ꯆꯥꯔꯦ ꯀꯩꯗꯧꯔꯒꯦ ꯌꯥꯝꯕꯨꯡ ꯑꯩ ꯌꯥꯝꯕꯨꯡꯒ ꯋꯥꯔꯤ ꯑꯃꯇ ꯁꯥꯟꯅꯅꯤꯡꯉꯤ ꯀꯩ ꯂꯩꯔꯒꯦ ꯍꯥꯏꯔꯛꯑꯣꯅꯦ ꯁꯤꯗꯗꯤ ꯅꯨꯡꯉꯥꯏꯇ꯭ꯔꯦ ꯆꯠꯁꯦ ꯌꯥꯝꯕꯨꯡ ꯂꯥꯛꯑꯣ ꯀꯩꯅꯣ ꯅꯪ ꯍꯥꯏꯗꯨꯕꯣ ꯌꯥꯝꯕꯨꯡꯅ ꯑꯩꯕꯨ ꯇꯁꯦꯡꯅ ꯅꯨꯡꯁꯤꯕꯤꯔꯗꯤ ꯑꯩꯒꯤ ꯑꯄꯥꯝꯕꯁꯦ ꯑꯃꯨꯛꯇ ꯊꯨꯡꯍꯟꯕꯤꯌꯨ ꯑꯩꯕꯨ ꯑꯗꯨꯝ ꯂꯛꯅꯒꯅꯨ ꯂꯩꯁꯅꯥ ꯑꯁꯦꯡꯕꯅꯦ ꯌꯥꯝꯕꯨꯡ ꯑꯩ ꯑꯉꯥꯡꯁꯤꯒꯤ ꯃꯃꯥ ꯑꯣꯏꯔꯒꯦꯅ ꯋꯥꯁꯛꯈ꯭ꯔꯦ ꯃꯗꯨ ꯑꯣꯏꯕ ꯌꯥꯔꯣꯏꯌꯦ ꯄꯥꯎꯆꯦꯗ ꯍꯥꯞꯇꯨꯅ ꯑꯉꯥꯡꯁꯤꯒꯤ ꯑꯆꯨꯝꯕ ꯂꯤꯈꯨꯟ ꯊꯤꯗꯣꯛꯄꯅ ꯆꯨꯝꯒꯅꯤ ꯃꯗꯨ ꯄꯨꯝꯅꯃꯛ ꯑꯔꯦꯝꯕ ꯇꯥꯔꯅꯤ ꯌꯥꯝꯕꯨꯡ ꯃꯃꯥ ꯃꯄꯥꯅ ꯁꯤꯖꯔꯁꯅꯣꯅ ꯈꯜꯂꯒ ꯍꯨꯟꯗꯣꯛꯑꯝꯕ ꯑꯉꯥꯡꯅꯤ ꯄꯥꯎꯆꯦꯗ ꯍꯥꯞꯇꯨꯅ ꯑꯉꯥꯡꯁꯤꯒꯤ ꯃꯤꯡꯆꯠ ꯊꯤꯍꯟꯕ ꯑꯩ ꯄꯥꯝꯗꯦ ꯅꯪꯅ ꯑꯗꯨꯝꯅ ꯂꯦꯞꯂꯕꯗꯤ ꯑꯩꯁꯨ ꯃꯔꯥꯏꯕꯛ ꯊꯤꯔꯕ ꯑꯉꯥꯡꯁꯤ ꯃꯄꯥ ꯑꯣꯏꯕ ꯉꯝꯅꯤ ꯌꯥꯝꯕꯨꯡ ꯑꯩ ꯌꯨꯝ ꯄꯥꯜꯂꯔꯣꯏ ꯃꯗꯨ ꯌꯥꯔꯣꯏꯌꯦ ꯅꯪ ꯑꯩꯒꯤ ꯀꯩꯝꯇ ꯈꯟꯗ꯭ꯔꯕꯣ ꯈꯜꯂꯦ ꯀꯌꯥꯔꯛ ꯍꯟꯅ ꯈꯜꯂꯦ ꯑꯗꯨꯕꯨ ꯑꯩ ꯑꯉꯥꯡꯗꯨꯒꯤ ꯄꯨꯟꯁꯤꯗꯣ ꯋꯥꯍꯟꯕ ꯄꯥꯝꯗꯦ ꯑꯩꯅ ꯍꯦꯛ ꯄꯣꯛꯆꯕ ꯏꯆꯥꯅꯤ ꯍꯥꯏꯕꯁꯤꯅ ꯑꯩꯕꯨ ꯊꯥꯖꯗ꯭ꯔꯕ ꯅꯠꯇ꯭ꯔꯣ ꯊꯥꯖꯗꯕꯩ ꯋꯥꯁꯨ ꯅꯠꯇꯦ ꯏꯆꯥ ꯂꯩꯔꯕꯤ ꯑꯩꯒ ꯂꯨꯍꯣꯡꯕꯗ ꯌꯥꯝꯕꯨꯡꯒꯤ ꯃꯤꯡꯆꯠꯁꯨ ꯊꯤꯒꯅꯤꯌꯦ ꯑꯩꯈꯣꯏꯅꯤꯒꯤ ꯏꯆꯥꯅꯤ ꯍꯥꯏ ꯈꯨꯝꯃ ꯂꯣꯏꯔꯦ ꯑꯩꯈꯣꯏ ꯑꯅꯤꯕꯨ ꯄꯨꯛꯅꯤꯡ ꯋꯥꯔꯛꯇꯕ ꯃꯤꯅꯦꯅ ꯍꯥꯏꯅꯈꯤꯔꯣꯏꯗ꯭ꯔꯥ ꯑꯌꯣꯛꯄ ꯏꯆꯥꯅꯤ ꯍꯥꯏ ꯈꯨꯝꯒꯅꯤ ꯏꯆꯥꯒꯤ ꯄꯨꯟꯁꯤꯗ ꯑꯃꯨꯛꯄ ꯑꯃꯠꯇ ꯂꯩꯍꯟꯅꯤꯡꯗꯦ ꯑꯩ ꯍꯧꯖꯤꯛꯇꯤ ꯏꯆꯥꯒꯤ ꯈꯜꯂꯒ ꯄꯨꯟꯁꯤꯁꯦ ꯀꯠꯊꯣꯛꯂꯒꯦ ꯈꯜꯂꯦ ꯌꯥꯝꯕꯨꯡ ꯑꯩꯕꯨ ꯋꯥꯔꯧꯒꯅꯨ ꯑꯩꯒꯤ ꯋꯥꯈꯜ ꯊꯥꯗꯣꯛꯄꯤꯔꯣ ꯌꯦꯡꯉꯨ ꯂꯩꯁꯅꯥ ꯅꯪ ꯑꯩꯒꯤꯗꯃꯛꯇ ꯀꯩꯝꯇ ꯈꯟꯗ꯭ꯔꯕꯣ ꯅꯪꯗꯤ ꯑꯩ ꯊꯃꯣꯏꯒꯤ ꯂꯩꯔꯝꯕꯤꯅꯤ ꯑꯩꯒꯤ ꯐꯤꯔꯦꯞꯁꯦ ꯍꯣꯡꯂꯔꯣꯏ ꯌꯥꯝꯕꯨꯡ 이자기다만 간드나 아기와 같아독비로 얌부 아기 피랩세 홍라로 얌부 이자기다만 간드나 아기와 같아독비로 얌부
이돔자! 이돔자! Hey, nang labro? Nang labro? Angang sina kanano? 아강세 라마나 카페 이돔자 마복 amta pitakpiyo. Kaday. Hey, aibu wakhan tadrene. Angang sina kana? 아이기 이자니 이돔자. Kaino haisibo? Nangbu na yung palabro. Aikoidi amata khangawdena. 반드리 이돔자. Aduga karamna nangi nasa 아이고 oiba. 나 하이라게 이돔자. Oh. Nang nahalagtagi Imphal da kuina nungaina larisidi. Maram mama leizanindana. 아돔나 라나 칸비가노. Karigi khaloidoino. Angang sigi mapadi kanano. 야라니 이돔자. 앙강도 비비로. Se pusagurse. Mapa masa khangdu masa sibu. 아돔나 칸가노 이돔자. Tema, Leshnana Puraga Sakriba Ngansi, Kanayangan with Tema. Oh, magi masani haye. Ning thang na bang ngamoy dejan. Ima, Jelais na lakpo, magi makhon tayo na. Magat ne, tinaba yaroy ko. Magi masato. Patok tam na kani. Khangin ta na. La, sanga sila. Tamo on the Gakone. Hai, Kedora, Kedoragene. Tamo in those Shikano. Let the Carino, but quick Kedor. How you pop carrying home the bar? Let the Carino, but I need to. Leshnado. Ah, Nanga in Pandalerudo. ah, How shall Angan Pura lady? Ma, walk to be waiting. But home, Madame Zukanti, Mana Pura, Angan, come I don't know. I do the next, my torso. Like I can Hallaman, Marapa Bissing Tazi. I do a neck, put my put to support Pirasi. I do a neck, let's not say, couldn't stick it like I stick it out, looking about a question. I don't know Padra. Just he can't. Oleh kami yang tolong, yung kami yang tolong. Kaya sila sumunod pinto tamo siya. Tama ni pihak lagi ko tolong. Mayom sido kaune. Mayom sido ka tamo. Lala ho. Mayom sido. Mayom sido. Mayom sido kaune. Mayom sido ka tamo. Lala ho. Mayom sido kaune. Mayom sido ka tamo. Lala ho. Mayom sido kaune. Hima. Mayam kay daw yaurage. Hey, ako loy Kangana Lamni, Lotana Canaroye. Mana nga puro ito. Kanano hayo. Mari mo kung siyang hayo. Ibu wakhala matadre. Haibiriba sibu. What hell Tadri, Takbi with that. Nasurubido. Koktoro. Isuna kay daw ramabagi. Leis na kok thoro. Masin do hangine ai. Yam thura puthoro. Wang bang doge. mayam kaigino lakpirisibo. Hey, Angang do Canano Chapa Pocumbio. 아이기 이자니. Oh, Adudi, Mapadigana. 마두기 와항도 항백이 마토다데. Adudi, na, Mapaputok Bogamdradina. Angang do at the other guitar, but the oil moine ha. 아줌마란 티다나 나코이 와렘나 아줌마니 칸두나. 레가이데 이단 통나보 호나게 시니냐. Kaya the only machine. Mi khudingmak magi hingbagi hak amamam leibagum. Kaya ising nangangin na tayo. Masida lekai miyamna khud thimjanbiduna irang saganaba honabigano. Isuna honajaribase akaibe yaudena khanje. Adu yabra. Isabri mo sa mahuna bra. Mapado kanano puthorodana. Maya mamangsina khangalodana. 아이 강데. Oh, Adudi nang si Lapsan na ito biyo soydre na. Koidi kum thana bagang ngamoidore. Lekai miyam sinane YNBO. Haurak libangang hingse tambada loi na maang matare. Ayam yabi bra. Adi mayam purna mauta tap thabi ko. O mayam to tagi si. Angang che. Isugi angang nati. Akun ba angang ni? 아보. 아이 나밤제다 보와이 카리 빨리노. 마시다 이게 카이라 레이버게. 나 콜로이 사크로. 아이 혼다 카이노 스키암네 헨젤리지보.
ꯑꯩ ꯑꯉꯥꯡꯁꯤꯒꯤ ꯃꯃꯥꯅꯦ ꯃꯍꯥꯛ ꯑꯩꯒꯤ ꯏꯆꯥꯅꯦ ꯑꯗꯨꯗꯤ ꯅꯪꯁꯤ ꯂꯝꯆꯠ ꯅꯥꯏꯗꯕꯤꯗꯨ ꯁꯣꯏꯗ꯭ꯔꯦꯗꯅ ꯑꯗꯨꯗꯤ ꯑꯉꯥꯡꯁꯤ ꯍꯪꯉꯣꯏꯅ ꯄꯣꯛꯂꯛꯄ ꯇꯥꯔꯦꯗꯅ ꯅꯣꯏ ꯂꯣꯏ ꯆꯠꯈ꯭ꯔꯣ ꯆꯠꯈ꯭ꯔꯣ ꯅꯆꯤꯟ ꯊꯤꯕ ꯑꯦ ꯃꯁꯤ ꯃꯌꯨꯝ ꯃꯩ ꯊꯥꯗꯣꯛꯀꯗꯕꯅꯦ ꯃꯌꯥꯝ ꯌꯨꯝ ꯃꯩ ꯊꯥꯔꯁꯦ ꯌꯨꯝ ꯃꯩ Nati ꯊꯥꯔꯁꯦ nati amukta ngaibiko. ꯑꯈꯟꯕ ꯑꯉꯥꯡ ꯀꯥꯏꯅ Amuktadi ngaibiko. Aigi isuse wakhal tanaba aiga amuktadi wari sanajakhige. ꯑꯣ ꯐꯔꯦ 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 ꯉꯁꯤꯁꯤꯃꯗꯤ ꯑꯩꯈꯣꯏ ꯌꯦꯡꯖꯔꯒꯦ ꯑꯗꯨꯒ ꯍꯌꯦꯡꯒꯤ ꯅꯨꯃꯤꯠꯁꯤꯗ ꯑꯉꯥꯡꯁꯤꯒꯤ ꯃꯔꯤ ꯃꯈꯣꯡ ꯂꯤꯈꯨꯟ ꯄꯨꯊꯣꯛꯄ ꯉꯝꯗ꯭ꯔꯕ ꯅꯁꯨ ꯅꯕꯦꯟ ꯌꯨꯝꯁꯦ ꯊꯥꯗꯣꯛꯑꯒ ꯀꯥꯏꯗꯅꯣ ꯀꯔꯤꯅꯣ ꯆꯠꯈꯤꯕ ꯇꯥꯕ ꯆꯠꯂꯨ ꯌꯥꯗ꯭ꯔꯒꯅ ꯁꯤꯗꯣꯛꯀꯗꯣꯔꯤꯕ ꯑꯩꯈꯣꯏꯅ ꯈꯪꯉꯦꯗꯅ ꯃꯌꯥꯝ ꯂꯥꯛꯑꯣ ꯆꯠꯁꯤꯂꯣ ꯀꯝꯗꯧꯁꯦꯕ ꯑꯩꯒꯤꯗꯤ ꯃꯥꯗꯣ ꯂꯧꯗꯕ ꯌꯥꯗ꯭ꯔꯕꯅꯤ ꯑꯗꯨꯅꯤ ꯃꯄꯨ ꯍꯌꯦꯡ ꯅꯣ ꯍꯦꯛ ꯉꯥꯡꯈ꯭ꯔꯗꯤ ꯂꯩꯀꯥꯏꯒꯤ ꯋꯥꯔꯦꯞꯀꯤ ꯃꯇꯨꯡ ꯏꯟꯅ ꯃꯥꯁꯤꯅ ꯑꯉꯥꯡꯒꯤ ꯃꯄꯥꯗꯨ ꯄꯨꯊꯣꯛꯄ ꯉꯝꯗ꯭ꯔꯗꯤ ꯇꯥꯟꯊꯣꯛꯈꯤꯗꯣꯔꯤꯃꯤ ꯇꯥꯟꯊꯣꯛꯈ꯭ꯔꯒꯗꯤ ꯃꯄꯨꯅ ꯃꯄꯨꯒꯤ ꯑꯣꯏꯒꯦꯅ ꯈꯜꯂꯤꯗꯣ ꯑꯔꯦꯝꯕ ꯇꯥꯗꯣꯔꯤꯅꯤ ꯃꯄꯨ ꯃꯗꯨꯗꯤ ꯌꯥꯄꯣꯟꯇꯦ ꯑꯗꯨꯗꯤ ꯀꯝꯗꯧꯁꯤꯒꯦ ꯃꯄꯨ ꯍꯥ ꯅꯩꯔꯁꯤ ꯁꯤ ꯁꯨꯝ ꯈꯟꯗꯅ ꯂꯩꯕ ꯀꯥꯟꯅꯔꯣ ꯅꯣꯡꯇ ꯑꯣꯏꯔꯁꯨ ꯑꯩꯈꯣꯏꯅ ꯂꯧꯔꯝꯃꯦꯗꯣ ꯃꯗꯨꯒꯤ ꯑꯁꯦꯡꯕꯗꯣ ꯅꯨꯃꯤꯗꯥꯡꯁꯤꯅ ꯂꯣꯏꯗ꯭ꯔꯤꯉꯩꯁꯤꯗ ꯆꯠꯂꯒ ꯊꯤꯁꯤ ꯑꯗꯨꯅ ꯐꯩ ꯃꯄꯨ ꯃꯄꯨ ꯉꯥꯛꯇ ꯐꯝꯕꯤꯔꯣꯀꯣ ꯑꯩ ꯐꯤ ꯑꯝꯇ ꯅꯪ ꯍꯣꯡꯈꯤꯒꯦ ꯈꯔ ꯊꯨꯔꯛꯎꯀꯣ ꯅꯪ ꯈꯔꯗꯤ ꯊꯨꯔꯛꯎꯀꯣ ꯂꯥꯛꯑꯣ ꯑꯩꯈꯣꯏꯁꯨ ꯃꯅꯨꯡꯗ ꯀꯔꯤ ꯀꯔꯤꯅꯣ ꯍꯥꯞꯆꯟꯕ ꯌꯥꯕ ꯀꯥꯏ ꯀꯥꯏꯗꯅꯣ ꯊꯤꯔꯨꯁꯤ ꯐꯅꯤ ꯃꯄꯨ ꯄꯣꯠꯁꯦ ꯃꯥꯡꯍꯟꯒꯅꯨ ꯑꯃꯨꯛ ꯍꯜꯂꯒ ꯑꯃꯨꯛ ꯇꯧꯁꯤ ꯆꯠꯁꯤ ꯑꯩꯕꯨ ꯂꯩꯀꯥꯏꯅ ꯂꯥꯟꯅ ꯂꯧꯔꯤꯕꯁꯤꯕꯨ ꯆꯨꯝꯃꯤꯕ꯭ꯔꯥ ꯑꯩ ꯂꯥꯟꯗꯦ ꯃꯈꯣꯏꯒꯤ ꯑꯈꯨꯕ ꯃꯤꯠꯌꯦꯡꯅ ꯑꯩꯕꯨ ꯂꯥꯟꯕ ꯇꯥꯍꯟꯕꯅꯤ ꯑꯩꯒꯤ ꯏꯆꯤꯟꯗꯒꯤ ꯏꯆꯥꯅꯤ ꯍꯥꯏꯕ ꯋꯥꯍꯩꯁꯦ ꯅꯠꯇꯅ ꯐꯤꯔꯦꯞ ꯑꯅꯤ ꯂꯣꯡꯂꯔꯣꯏ ꯄꯨꯝꯅꯃꯛ ꯊꯦꯡꯅꯒꯅꯤ ꯑꯩꯅ ꯏꯆꯥꯁꯤꯕꯨ ꯍꯤꯡꯕ ꯉꯝꯒꯗꯕ ꯃꯐꯝ ꯑꯃꯗ ꯄꯨꯗꯨꯅ ꯆꯠꯂꯒꯦ ꯑꯕꯣꯛꯅ ꯑꯩꯕꯨ ꯏꯃꯥ ꯏꯄꯥ ꯁꯛꯅ ꯆꯥꯎꯅꯕ ꯌꯣꯛꯄꯤꯔꯛꯄꯅꯤ ꯐꯤꯔꯦꯞ ꯑꯅꯤ ꯂꯣꯡꯂꯔꯣꯏ ꯄꯨꯝꯅꯃꯛ ꯊꯦꯡꯅꯒꯅꯤ ꯑꯕꯣꯛ ꯆꯥꯛ ꯆꯥꯊꯣꯛꯑꯁꯦ Ai charoi. ꯀꯔꯤꯒꯤ ꯆꯥꯔꯣꯏꯗꯣꯏꯅꯣ ꯁꯦ ꯈꯔ ꯆꯥꯁꯦꯕ Adudi mayamgi mamangda angangse. Nangi nacha nate na uthang khomo. Natrabadi laikai gi warem na hayengdi. Isui ben yumasi thadok tu na chat khragani. Aboki bema nang abok bu yam na wahan ganu. Yumasi thadok tu na chakraga isui ben na kadai dano lairu gadori basibo. Aboki laisna anganga se nangi nate akhun bane na amukta di hayo. Hayo. ꯍꯣꯏ ꯑꯩ ꯍꯥꯏꯔꯒꯦ ꯑꯕꯣꯛ ꯑꯗꯣ ꯆꯥꯛꯁꯦ ꯈꯔ ꯆꯥꯊꯣꯛꯑꯁꯦ ꯑꯕꯣꯛ ꯉꯁꯤꯗꯤ ꯑꯩ ꯆꯥꯛꯁꯦ ꯏꯟꯒꯦꯀꯣ
하우브라 abo? 하위. Abo, nasuchat lagi. Nasubo araw binugo, abo. Ay, ang sige asin mamamaoy lagi. Abo, nasuchat lagi. Imagi pa